ꯖꯁꯋꯥꯟꯅꯤ ꯉꯁꯤ ꯅꯤꯀꯣ ꯄꯥꯔꯛꯀꯤ ꯃꯈꯥ ꯆꯠꯊꯔꯛꯄ ꯗ ꯔꯤꯚꯔ ꯀꯦꯞꯁꯨ ꯆꯠꯔꯛꯀꯦ ꯑꯗꯨꯒ ꯃꯥꯡꯗꯅ ꯋꯥꯎ ꯃꯣꯃꯣ ꯂꯩꯔꯦ ꯃꯌꯥꯝꯅ ꯃꯣꯃꯣ ꯂꯩꯔꯒ ꯃꯊꯛꯇ ꯆꯥꯕꯤꯒꯦꯁꯦ ꯃꯊꯛꯇ ꯆꯥꯕ ꯆꯧꯀ꯭ꯔꯤꯒ ꯅꯥꯟ ꯊꯥꯏ ꯑꯩꯁꯨ ꯆꯥꯔꯦ ꯑꯗꯨꯝ ꯍꯥꯎꯋꯦ ꯍꯧꯖꯤꯛ ꯃꯌꯥꯝ ꯃꯤ ꯑꯇꯩꯁꯨ ꯐꯣꯇꯣ ꯅꯝꯅꯔꯦ ꯐꯣꯇꯣ ꯅꯝꯅꯔꯤ ꯁꯦꯜꯐꯤ ꯀꯟꯅ ꯇꯧꯔꯤ ꯁꯤꯁꯨ ꯑꯆꯥꯄꯣꯠ ꯀꯩꯀꯩ ꯌꯣꯜꯂꯦ ꯃꯥꯡꯗꯅ ꯐꯤꯜ ꯇꯥꯋꯔꯒꯤ ꯔꯤꯄ꯭ꯂꯤꯀꯥ ꯂꯩꯔꯦ ꯃꯌꯥꯝ ꯃꯈꯥꯗ ꯂꯩꯕ ꯀꯩꯅꯣ ꯕꯣꯠ ꯑꯃ ꯊꯧꯔꯤꯁꯤꯅ ꯀ꯭ꯔꯦꯖꯤ ꯔꯥꯏꯠ ꯇꯧꯋꯦ ꯃꯌꯥꯝ ꯌꯥꯝꯅ ꯇꯞꯅ ꯊꯧꯕ ꯎꯆꯤꯒ ꯆꯥꯁꯤꯜꯂꯒ ꯇꯞꯅ ꯊꯧꯕ ꯌꯥꯝ ꯅꯨꯡꯉꯥꯏꯅꯤ ꯃꯌꯥꯝ ꯑꯩ ꯊꯥꯒꯠꯆꯔꯛꯀꯦ ꯂꯩꯔꯦ ꯑꯩ ꯌꯥꯝ ꯐꯤꯜ ꯇꯧꯋꯦ Nói tụng xíu này, tụng xíu này. ꯑꯗꯨꯗꯤ ꯑꯩꯈꯣꯏ ꯍꯥꯟꯅ ꯌꯦꯡꯉꯁꯦ ꯑꯇꯣꯞꯄ ꯃꯌꯥꯝ ꯆꯠꯍꯧꯔꯦ ꯑꯩꯈꯣꯏ ꯁꯤ ꯃꯐꯝꯁꯦ ꯁꯤꯁꯨ ꯌꯥꯝ ꯅꯨꯡꯉꯥꯏꯗꯧ ꯃꯥꯜꯂꯦ ꯑꯩꯁꯦ ꯇꯣꯡꯉꯒꯦ ꯑꯉꯥꯡꯈꯛꯀꯤ ꯑꯣꯏ ꯃꯥꯜꯂꯦ ꯃꯣꯏꯁꯦ ꯑꯍꯟꯗꯤ ꯇꯣꯡ ꯌꯥꯗ ꯃꯥꯜꯂꯦ ꯃꯌꯥꯝ ꯑꯩ ꯇꯣꯡ ꯍꯧꯔꯦ ꯅꯨꯡꯕꯨ ꯅꯨꯡꯉꯥꯏ ꯃꯣꯏꯁꯦ ꯌꯥꯡꯁꯨ ꯌꯥꯡꯉꯦ ꯂꯨꯞꯈꯤꯗꯣꯏꯕ ꯃꯥꯜꯂꯦ ꯈꯔ ꯑꯗꯨꯝ ꯏꯁꯤꯡꯗ ꯂꯨꯏ ꯃꯌꯥꯝ ꯁꯤꯗꯅ ꯑꯉꯥꯡ ꯃꯆꯥ ꯉꯁꯥꯏ ꯁꯒꯣꯜ ꯊꯥꯛꯄ ꯑꯩꯈꯣꯏꯗ ꯄꯤꯛꯄ ꯑꯉꯥꯡ ꯃꯆꯥꯒꯤ ꯂꯩꯔꯦ ꯃꯣꯏ ꯌꯥꯏ ꯃꯌꯥꯝ ꯅꯣꯛꯈꯥꯏꯁꯨ ꯃꯌꯥꯝ ꯆꯪꯗ ꯆꯨꯞꯄꯒ ꯅꯨꯡꯉꯥꯏꯌꯦ ꯌꯥꯝꯅ ꯑꯗꯨꯗꯤ ꯑꯉꯥꯡ ꯇꯣꯡꯅꯗꯦ ꯍꯥꯏ ꯑꯗꯨꯒ ꯍꯧꯖꯤꯛ ꯁꯤꯁꯤꯅ ꯈ꯭ꯋꯥꯏꯗꯒꯤ ꯀꯤ ꯔꯣꯂꯔ ꯀꯣꯁꯇꯔ ꯃꯈꯜ ꯑꯃ ꯁꯥ ꯃꯥꯟꯕ ꯁꯥꯕꯕꯨꯗꯤ ꯄ꯭ꯂꯥꯁꯇꯤꯛ ꯁꯥꯕꯅꯤ ꯑꯃꯇꯪ ꯆꯦꯟꯁꯦ ꯑꯃꯇꯪ ꯑꯣꯏꯔꯦ ꯋꯥꯈꯜꯗ ꯇꯥꯈꯤꯗꯧ ꯃꯥꯜ ꯃꯈꯥ ꯇꯥꯅ ꯁꯤꯗꯨꯒ ꯏꯁꯤꯡꯗꯨꯒ ꯂꯩꯔꯦ ꯁꯤꯗꯗꯤ ꯂꯦꯞꯄ ꯇꯥꯕ ꯌꯥꯏꯗꯦ ꯑꯃꯇꯪ ꯑꯣꯏꯔꯦ ꯉꯁꯥꯏꯒꯤꯗꯤ ꯏꯁꯤꯡ ꯄꯥꯝꯕꯤ ꯃꯌꯥꯝ ꯑꯩꯈꯣꯏ ꯑꯁꯤꯗ ꯂꯩꯔꯦ ꯉꯁꯥꯏꯅ ꯍꯥꯏꯕ ꯕꯣꯠꯇꯣ ꯃꯁꯤ ꯃꯌꯥꯝ ꯃꯤ ꯃꯌꯥꯝꯁꯨ ꯇꯧꯅꯔꯦ ꯑꯩꯁꯨ ꯇꯧꯅꯤꯡꯉꯦ ꯑꯗꯣ ꯇꯣꯡꯕꯗꯤ ꯃꯌꯥꯝ ꯑꯌꯨꯛ ꯉꯟꯇꯥ ꯆꯠꯄꯅꯦ ꯑꯗꯣ ꯄꯨꯡ 3 ꯑꯗꯨꯋꯥꯏ ꯆꯠꯄꯅꯦ ꯑꯗꯣ ꯑꯗꯨꯝ ꯍꯜꯂꯛꯄ ꯅꯨꯡꯗꯥꯡ ꯊꯦꯡꯅ ꯍꯜꯂꯦ ꯄꯨꯡ 3 ꯑꯗꯨꯋꯥꯏ ꯇꯥꯏ ꯑꯗꯨꯅ ꯑꯇꯩꯁꯨ ꯌꯥꯝ ꯋꯥꯠꯂꯤ ꯇꯪꯈꯥꯏꯃꯨꯛ ꯑꯗꯨꯅ ꯇꯣꯡꯗ꯭ꯔꯦ ꯃꯌꯥꯝ ꯁꯤ ꯂꯩꯔꯦ ꯉꯁꯥꯏ ꯍꯥꯏꯕ ꯗ ꯀ꯭ꯔꯦꯖꯤ ꯔꯥꯏꯠꯇꯣ ꯃꯌꯥꯝ ꯁꯤꯗꯒ ꯇꯟꯕ ꯃꯤꯗꯤ ꯇꯣꯡꯕꯤꯅꯣꯏ ꯃꯌꯥꯝ ꯎꯆꯤꯒ ꯆꯠꯁꯤꯜꯂꯒꯕ ꯇꯣꯡꯉꯨꯔꯗꯤ ꯎꯏꯔ ꯑꯃꯨꯛ ꯂꯩꯔꯝꯗꯅ ꯃꯌꯥꯝ ꯌꯥꯝ ꯅꯨꯡꯉꯥꯏ ꯃꯐꯝꯁꯦ ꯁ꯭ꯋꯥꯏꯗꯗꯤ ꯈꯤꯇꯪ ꯏꯪꯗꯗꯤ ꯌꯥꯗꯦ ꯃꯌꯥꯝ ꯅꯨꯡꯁꯤꯠ ꯂꯥꯛꯐꯝ ꯂꯩꯇꯕꯒꯤ ꯏꯁꯤꯡ ꯂꯥꯛꯐꯝ ꯂꯩꯇꯦ ꯑꯁꯤꯗ ꯂꯩꯔꯦ ꯃꯣꯏ ꯖꯦꯅꯦꯔꯦꯇꯔ
ꯁꯤ ꯒꯤꯝꯕꯦꯜ ꯍꯥꯞꯄꯒꯤ ꯅꯤꯛꯏꯅꯦ ꯅꯪ ꯁꯤꯗ ꯅꯤꯛꯈ꯭ꯔꯦꯅꯦ ꯂꯩꯔꯦ ꯃꯌꯥꯝ ꯁꯤ ꯒꯤꯝꯕꯦꯜ ꯀꯦꯞꯁꯦ ꯍꯥꯞꯇ꯭ꯔꯗꯤ ꯍꯦꯛ ꯌꯧꯕꯒ ꯃꯌꯥꯝ ꯕꯇꯔꯐ꯭ꯂꯥꯏ ꯀꯩꯀꯩ ꯃꯣꯏ ꯑꯣꯁꯤꯟꯒꯤꯗ ꯂꯩꯕ ꯁꯃꯨꯗ꯭ꯔ ꯂꯩꯕ ꯃ꯭ꯌꯨꯖꯤꯛ ꯀꯩꯀꯩ ꯊꯥꯏꯌꯦ ꯍꯥꯏꯁꯦ ꯍꯥꯏꯁꯨ ꯎꯠꯀꯦ ꯇꯧꯅꯦ ꯗꯤꯖꯤꯇꯦꯜ ꯌꯥꯝ ꯇꯞꯄꯦꯕ ꯏꯁꯤꯡ ꯌꯥꯝ ꯆꯦꯜꯂꯦ ꯑꯩꯈꯣꯏꯅ ꯀꯩꯝ ꯍꯥꯏꯗ꯭ꯔꯁꯨ ꯌꯥꯔꯦꯕ ꯅꯨꯡꯉꯥꯏ ꯌꯥꯝꯅ ꯑꯩꯐꯥꯎ ꯎꯏꯗꯧ ꯀꯩꯅꯣ ꯑꯩꯁꯤ ꯇꯠꯀꯦ ꯇꯧꯅꯦ ꯃꯌꯥꯝ ꯑꯀꯣꯏꯕꯗ ꯌꯦꯡꯕꯤꯌꯣ ꯚ꯭ꯌꯨ ꯁꯤꯗ ꯁꯣꯝ ꯅꯝꯃꯣ ꯑꯩ ꯈꯨꯠ ꯚ꯭ꯌꯨꯁꯤꯡꯁꯦ ꯌꯥꯝ ꯑꯗꯨꯝ ꯅꯨꯡꯉꯥꯏ ꯃꯥꯡꯗꯣꯏꯁꯤꯗ ꯉꯁꯥꯏꯒꯤ ꯃꯣꯏ ꯃꯣꯃꯣꯒꯤ ꯀꯩꯅꯣ ꯂꯩꯔꯦ ꯕꯁꯇꯣ ꯑꯗꯨꯒ ꯃꯌꯥꯝ ꯃꯣꯏ ꯁꯤꯗꯗꯤ ꯆꯧ ꯃꯣꯃꯣ ꯀꯩꯀꯩꯁꯦ ꯌꯥꯝ ꯄꯥꯝꯅꯩ ꯌꯥꯝ ꯄꯥꯝꯅꯅ ꯆꯥꯅꯩ ꯑꯩꯈꯣꯏ ꯃꯅꯤꯄꯨꯔ ꯆꯞ ꯃꯥꯟꯅꯅ ꯑꯗꯨꯝ ꯆꯥꯅꯩ ꯃꯌꯥꯝꯁꯤꯗ ꯑꯃꯨꯛ ꯃ꯭ꯌꯨꯖꯤꯛ ꯊꯥꯕ ꯍꯧꯕꯅꯦ ꯍꯧꯖꯤꯛ ꯂꯣꯏꯁꯤꯜꯂꯛꯇꯣꯔꯦ ꯃꯌꯥꯝ ꯗ ꯂꯦꯖꯤ ꯔꯥꯏꯠꯀꯤ ꯆꯠꯄ ꯍꯧꯔꯦ ꯃꯌꯥꯝ ꯐꯣꯔꯁꯁꯦ ꯂꯥꯞꯄꯥꯝꯃꯦ ꯉꯁꯥꯏꯒꯤ ꯃꯣꯇꯣꯔꯗꯨꯗꯒꯤ ꯂꯥꯞꯅꯔꯝꯃꯦ ꯏꯁꯤꯡ ꯊꯤꯖꯤꯟꯕ ꯐꯣꯔꯁꯁꯦ ꯌꯥꯝ ꯇꯜꯂꯦ ꯍꯥꯏꯗꯨꯅ ꯌꯥꯝ ꯇꯞꯄꯦ ꯃꯥꯒ ꯂꯣꯏꯁꯤꯅ ꯉꯁꯥꯏꯒꯤ ꯑꯩꯅ ꯍꯥꯏꯖꯕ ꯑꯥꯏꯐꯤꯜ ꯇꯥꯋꯔ ꯔꯤꯄ꯭ꯂꯦ ꯇꯥꯔꯦ ꯁꯤꯗꯅ ꯁꯃꯨꯗ꯭ꯔꯒꯤ ꯑꯇꯩ ꯉꯥ ꯀꯩꯀꯩ ꯗꯤꯖꯥꯏꯟ ꯊꯝꯃꯦ ꯃꯣꯏ ꯌꯥꯝ ꯅꯥꯟꯅ ꯑꯗꯨꯝ ꯇꯧꯋꯦ ꯍꯧꯖꯤꯛ ꯃꯤ ꯑꯇꯩꯁꯨ ꯇꯣꯡꯈ꯭ꯔꯦ ꯃꯌꯥꯝ ꯑꯩꯈꯣꯏ ꯇꯣꯡꯕ ꯎꯕꯗꯩ ꯑꯍꯥꯟꯕꯗ ꯇꯣꯡꯉꯝꯗꯕꯅꯤ ꯑꯩꯈꯣꯏ ꯇꯣꯡꯕ ꯐꯪꯗꯕꯅꯤ ꯃꯌꯥꯝ ꯑꯗꯨꯗꯤ ꯃꯊꯪꯒꯤ ꯑꯃꯨꯛ ꯆꯠꯊꯔꯁꯦ ꯍꯧꯖꯤꯛꯅ ꯆꯤꯜꯗ꯭ꯔꯦꯟ ꯀꯣꯔꯅꯔ ꯂꯩꯔꯦ ꯃꯌꯥꯝ ꯑꯉꯥꯡ ꯃꯆꯥꯁꯤꯡꯒꯤ ꯁꯤꯁꯦ ꯇꯣꯡꯒꯦ ꯇꯧꯅꯦ ꯃꯣꯏ ꯁ꯭ꯂꯥꯏꯗꯇꯒꯤ ꯈꯔ ꯅꯥꯟꯊꯕꯤ ꯆꯠꯄꯤ ꯁꯤꯁꯨ ꯂꯦꯖꯤ ꯔꯥꯏꯠꯀ ꯆꯞ ꯃꯥꯟꯅꯩ ꯑꯗꯣ ꯁꯤꯗꯤ ꯑꯩ ꯇꯣꯡ ꯌꯥꯒꯦ ꯍꯥꯏꯔꯗꯤ ꯂꯨꯝꯕꯅꯤꯅ ꯋꯦꯠꯇꯣ ꯁꯤꯗꯅ ꯑꯇꯩ ꯑꯉꯥꯡꯁꯤꯡꯒꯤ ꯁꯥꯟꯅꯐꯝ ꯂꯩꯔꯦ ꯇꯣꯉꯥꯟꯅ ꯑꯃꯨꯛ ꯄꯤꯛꯇ ꯄꯤꯛꯏꯕ ꯑꯉꯥꯡꯁꯤꯡꯒꯤ ꯗꯥꯏꯅꯣꯁꯣꯔ ꯃꯆꯥ ꯃꯌꯥꯝ ꯂꯩꯔꯦ ꯃꯄꯤꯗꯤ ꯃꯀꯣꯛ ꯌꯥꯎꯔꯝꯗ꯭ꯔꯤ ꯌꯦꯡꯗꯕ ꯈꯪꯗꯦ ꯃꯌꯥꯝ ꯌꯥꯝ ꯐꯖꯅ ꯁꯥꯏ ꯃꯐꯝꯁꯦ ꯃꯌꯥꯝ ꯁꯤꯁꯦ ꯑꯩ ꯀꯥꯒꯦ ꯇꯧꯅꯦ ꯑꯗꯣ ꯇꯟꯗꯅ ꯀꯥꯗ꯭ꯔꯦ ꯃꯌꯥꯝ ꯁꯤꯅ ꯑꯉꯥꯡ ꯃꯆꯥꯁꯤꯡꯒꯤꯅꯦ ꯑꯗꯣ ꯑꯩꯗꯤ ꯆꯍꯤꯁꯦ ꯌꯥꯗ꯭ꯔꯦ ꯅꯦꯝꯃꯦ ꯃꯌꯥꯝ ꯁꯤ ꯂꯩꯔꯦ ꯉꯁꯥꯏ ꯑꯩꯅ ꯇꯣꯡꯅꯤꯡꯉꯦ ꯍꯥꯏꯕ ꯕꯣꯔꯠꯇꯣ ꯁꯤꯗ ꯊꯣꯡ ꯂꯥꯟꯊꯣꯛꯑꯦ ꯃꯌꯥꯝ ꯑꯩꯈꯣꯏ ꯃꯌꯥꯝ ꯁꯤ ꯂꯩꯔꯦ ꯑꯩꯈꯣꯏ ꯉꯁꯥꯏ ꯇꯣꯡꯕꯗꯣ ꯔꯣꯂꯔ ꯀꯣꯁꯇꯔ ꯃꯈꯜ ꯑꯃꯗ ꯀꯣꯂꯝꯕꯁꯀꯤ ꯑꯃ ꯁꯤꯞ ꯂꯩꯔꯦ ꯃꯌꯥꯝ ꯑꯩꯈꯣꯏ ꯄꯥꯅ ꯑꯩꯒ ꯚꯤꯗꯤꯑꯣꯁꯨ ꯅꯝꯗꯣꯔꯦ ꯑꯩꯈꯣꯏ ꯃꯥ ꯏꯕꯥꯅꯤ ꯇꯣꯡꯒꯅꯤ ꯃꯌꯥꯝ ꯌꯥꯝꯅ ꯄꯥꯈꯠꯂꯦ ꯃꯈꯥ ꯌꯦꯡꯊꯕ ꯉꯝꯗꯦ ꯁꯤꯗꯤ ꯄꯨꯔꯥ ꯄꯥꯈꯠꯂꯦ ꯄꯥꯏꯊꯣꯛꯈꯤꯗꯣꯏꯒ ꯃꯥꯜꯂꯦ ꯀꯟꯅ ꯍꯥꯏꯔꯛꯄꯗ ꯁꯤꯅ ꯐ꯭ꯔꯤꯗꯅꯤ ꯉꯁꯥꯏꯒꯤ ꯑꯩꯈꯣꯏꯅ ꯃꯃꯥꯡ ꯍꯥꯏꯈꯤꯕ ꯑꯩꯅ ꯆꯅꯤꯒꯤꯗꯕꯤꯗ ꯑꯗꯨꯝ ꯌꯥꯎꯏ ꯁꯤꯁꯨ ꯇꯤꯀꯦꯠ ꯀꯛꯄꯁꯨ ꯇꯣꯉꯥꯟꯅ ꯃꯌꯥꯝ ꯐꯧꯗꯔꯦ ꯑꯍꯥꯟꯕꯗ ꯑꯩꯁꯨ ꯇꯞꯄꯝꯃꯦ ꯃꯌꯥꯝꯁꯨ ꯈꯔꯝꯗꯦ ꯑꯗꯣ ꯌꯥꯝ ꯈꯜꯂꯦ ꯇꯞꯄꯝꯅ ꯃꯌꯥꯝꯁꯤꯒ ꯃꯥꯟꯅꯕ ꯇꯧꯅꯤꯡꯉꯁꯨ ꯃꯅꯤꯄꯨꯔꯗ ꯃꯀꯣꯏ ꯄꯥꯛꯇ ꯑꯗꯨꯝ ꯂꯩꯕꯅꯦ ꯃꯌꯥꯝ ꯍꯧꯖꯤꯛꯇ ꯂꯩꯔꯤꯅꯦ ꯃꯌꯥꯝꯁꯤꯗꯒꯤ ꯑꯩ ꯄꯥꯈꯠꯍꯧꯔꯛꯑꯦ ꯂꯥꯞꯅ ꯌꯦꯡꯗꯕ ꯌꯥꯗꯦ ꯃꯤꯠꯁꯦ ꯃꯈꯥ ꯌꯦꯡꯊꯕꯝꯗꯦꯅ ꯄꯥꯏꯊꯣꯛꯈꯤꯗꯣꯏ ꯃꯥꯜꯂꯦ ꯃꯌꯥꯝ ꯀꯟꯅ ꯍꯥꯏꯍꯧꯔꯛꯑꯦ ꯑꯩ ꯌꯥꯝ ꯄꯥꯈꯠꯂꯦ ꯃꯌꯥꯝ ꯀꯣꯛꯀ ꯉꯥꯎꯋꯦ ꯌꯦꯡꯕꯗ ꯍꯧꯖꯤꯛ ꯑꯃꯨꯛ ꯀꯟꯅ ꯍꯧꯔꯛꯑꯦ ꯑꯃꯨꯛ ꯍꯥꯏꯕ ꯄꯥꯏꯊꯣꯛꯈꯤꯗꯣꯏ ꯃꯥꯜꯂꯦ ꯃꯌꯥꯝ ꯏꯁꯥꯁꯦ ꯁꯤꯁꯨ ꯄꯨꯔꯥ ꯁꯥꯊꯤꯌꯦ ꯃꯌꯥꯝ ꯕꯦꯔꯥꯅꯤ ꯁꯤꯅ ꯅꯨꯡꯉꯥꯏꯕ ꯑꯃꯃꯨꯛ ꯂꯩ ꯍꯥꯏꯕꯗꯤ ꯈꯔ ꯌꯥꯝ ꯄꯥꯈꯠꯄꯗꯤ ꯑꯣꯏꯗꯦ ꯃꯌꯥꯝ ꯑꯗꯣ ꯄꯥꯗꯤ ꯑꯃꯨꯛ ꯄꯥꯈꯠꯂꯦ ꯄꯥꯈꯠꯇꯦ ꯍꯥꯏꯕ ꯌꯥꯗꯦ ꯍꯟꯗꯛꯅ ꯑꯃꯨꯛ ꯅꯍꯥꯟ ꯑꯩ ꯃꯃꯥꯡꯒꯤ ꯑꯦꯄꯤꯁꯣꯗꯇꯣ ꯍꯥꯏꯖꯔꯛꯄ ꯃꯌꯥꯝꯅꯁꯨ ꯉꯥꯏꯖꯔꯛꯄ ꯗ ꯔꯤꯚꯔ ꯀꯦꯐꯇꯣ ꯌꯧꯔꯦ ꯃꯌꯥꯝ ꯑꯗꯨꯗꯤ ꯑꯃꯨꯛ ꯌꯦꯡꯉꯁꯦ
ꯄꯥꯈꯠꯂꯦ ꯏꯁꯥꯁꯦ ꯇꯣꯡꯉꯨꯕꯩ ꯈꯣꯡꯒꯁꯦ ꯉꯥꯎꯋꯦ River. ꯃꯌꯥꯝ ꯑꯗꯨꯗꯤ ꯆꯠꯂꯁꯦ ꯑꯗꯨꯒ ꯃꯣꯏꯒꯤ ꯃꯌꯥꯝ ꯑꯐꯕ ꯑꯃ ꯂꯩ ꯃꯣꯏ ꯃꯤ ꯈꯔ ꯆꯤꯜꯂꯒꯁꯨ ꯀ꯭ꯌꯨꯗ ꯏꯟꯁꯤꯟꯅꯕ ꯍꯥꯟꯅ ꯃꯃꯥꯡ ꯊꯥꯅꯕ ꯇꯧꯅꯗꯦ ꯃꯌꯥꯝ ꯑꯗꯨꯝ ꯏꯪꯒ Ay, maningin okay. ꯃꯌꯥꯝ ꯃꯤ ꯑꯇꯩꯁꯨ ꯇꯣꯡꯈꯠꯄ ꯍꯧꯔꯛꯑꯦ ꯑꯗꯣ ꯍꯧꯖꯤꯛ ꯑꯃꯨꯛ ꯁꯤ ꯑꯃꯨꯛ ꯌꯦꯡꯉꯁꯦ ꯉꯥꯏꯍꯥꯛ ꯃꯃꯥ ꯑꯦꯄꯤꯁꯣꯗ ꯑꯩ ꯍꯥꯏꯖꯔꯛꯀꯦ ꯑꯗꯣ ꯃꯌꯥꯝ ꯁꯤ ꯑꯃꯗꯤ ꯏꯁꯤꯡ ꯈꯤꯇꯪ ꯊꯦꯜꯂꯦ 이신 TM은 가라 무이에가 소리 마망기 더 레지라이트디 이신이 아마 TM은 것이디 무이에 파ям 자살라디 ꯑꯗꯨꯝ ꯗꯨꯛꯇꯣꯏ ꯃꯥꯜꯂꯤ ꯁꯥꯔꯦ ꯄꯥꯛꯄ ꯋꯥꯠ ꯍꯥꯏꯔꯣꯏ ꯂꯨꯕꯗꯤ ꯐꯅꯌꯥꯝ ꯂꯨꯏ ꯁꯤꯗ ꯗꯥꯏꯔꯦꯛ ꯁꯣꯝ ꯃꯀꯣꯝ ꯊꯤꯡꯒꯠ ꯂꯩꯔꯦ ꯃꯌꯥꯝ ꯑꯩ ꯚꯤꯗꯤꯑꯣꯁꯦ ꯂꯥꯏꯛ ꯁꯕꯁꯀ꯭ꯔꯥꯏꯕ ꯁꯤꯌꯔ ꯇꯧꯕꯤꯔꯣ ꯃꯌꯥꯝ ꯈꯪꯕꯨ ꯈꯪꯉꯦ ꯃꯌꯥꯝ ꯁꯣꯔꯤ ꯃꯔꯨꯞ ꯃꯔꯨꯞꯁꯦ Oi. Masalo. Maya kange. Jao me. Bakat le sikit le. Sawa le le. Ai je maya tusan bada. Bakat ko man hando ko da. Sing le pa kali mo ikpogi. Ai ko ma. Ai na mama kai mama to ko ma ko. Ai ne ki ma da. Tung bada. Sing le pa kali. Khang. Ma le si le kani. Kami ke bayu na. Masalo bingo as. Tidak pernah dia mem. Aku lebih punya di mem. Case ni pura. Case ni lebih punya. Woi, nama
ꯁꯤꯗꯤ ꯖꯥꯗꯨꯅꯦ ꯖꯥꯗꯨ ꯃꯌꯥꯝ ꯑꯩꯒꯤ ꯚꯤꯗꯤꯑꯣꯁꯦ ꯃꯌꯥꯝꯅ ꯅꯨꯡꯁꯤꯕꯤꯗꯨꯅ ꯁꯕꯁꯀ꯭ꯔꯥꯏꯕ ꯁꯤꯌꯔ ꯀꯃꯦꯟꯅꯆꯤꯡꯕ ꯃꯌꯥꯝ ꯇꯧꯕꯤꯔꯛꯑꯣ ꯃꯊꯪꯒꯤ ꯚꯤꯗꯤꯑꯣꯗꯅ ꯔꯣꯂꯔ ꯀꯣꯁꯇꯔꯒꯤ ꯃꯔꯝꯗ ꯔꯣꯂꯔ ꯀꯣꯁꯇꯔ ꯑꯣꯏꯅ ꯊꯥꯒꯠꯆꯔꯛꯀꯦ ꯔꯣꯂꯔ ꯀꯣꯁꯇꯔ ꯀꯦꯕꯜ ꯀꯥꯔ ꯑꯇꯩ ꯃꯌꯥꯝ ꯂꯩ ꯃꯌꯥꯝ ꯃꯊꯪ ꯄꯥꯔꯠ ꯑꯣꯏꯅ ꯊꯥꯒꯠꯆꯔꯛꯑꯒꯦ ꯃꯥꯅ ꯎꯔꯤꯁꯤꯅꯤ ꯁꯤꯒꯤꯗ ꯑꯩ ꯉꯝꯃꯔꯣꯏ ꯔꯣꯂꯔ ꯀꯣꯁꯇꯔꯁꯤ ꯏꯟꯗꯤꯌꯥꯒꯤ ꯑꯣꯏꯅ ꯑꯦꯋꯥꯔꯗꯁꯨ ꯐꯪꯈ꯭ꯔꯦ ꯍꯥꯏ ꯌꯥꯝꯅ ꯋꯥꯡꯉꯦ ꯍꯥꯏ ꯃꯣꯏ ꯑꯋꯥꯡꯕꯁꯦ ꯌꯨꯝ ꯃꯊꯣꯟ 2-3 ꯋꯥꯡꯉꯦ ꯍꯥꯏ ꯕꯪ ꯄꯥꯏꯊꯩ ꯍꯥꯏ ꯏꯟꯗꯤꯌꯥꯒꯤ ꯑꯦꯋꯥꯔꯗꯁꯨ ꯐꯪꯉꯦ ꯍꯥꯏ ꯃꯌꯥꯝ ꯑꯁꯤꯗ ꯏꯔꯦ ꯗ ꯁꯥꯏꯀ꯭ꯂꯣꯟ ꯍꯥꯏ ꯑꯗꯨ ꯃꯊꯪ ꯚꯤꯗꯤꯑꯣ ꯎꯅꯔꯁꯦ ꯕꯥꯏ ꯕꯥꯏ ꯅꯠꯇꯦ